ꯏꯁꯣꯔꯒꯤ ꯊꯧꯔꯥꯡ ꯊꯧꯁꯤꯜꯁꯤꯕꯨ ꯊꯨꯡꯕ ꯌꯥꯅꯅꯕꯒꯤꯗꯃꯛꯇ ꯏꯁꯣꯔꯅ ꯅꯪꯕꯨ ꯆꯥꯎꯈꯠꯍꯟꯕꯤꯒꯅꯤ꯫ ꯏꯁꯣꯔꯅ ꯅꯉꯣꯟꯗ ꯄꯤꯕ ꯃꯗꯨꯒꯤ ꯊꯕꯛꯇꯨ ꯀꯩꯗꯧꯕ? ꯊꯨꯡꯅꯕ, ꯉꯝꯅꯅꯕ, ꯌꯧꯅꯅꯕ ꯃꯗꯨꯒꯤ ꯄꯥꯡꯒꯜꯗꯣ ꯏꯁꯣꯔꯅ ꯑꯩꯈꯣꯏꯗ ꯄꯤꯒꯅꯤ꯫ ꯑꯃꯝꯕ ꯃꯇꯝꯁꯦ, ꯁꯤꯒꯤ ꯃꯇꯝꯗ, ꯄꯨꯟꯁꯤꯒꯤ ꯆꯃꯝꯅꯕ ꯃꯇꯝꯁꯤꯗ ꯀꯩꯗꯧꯕ? ꯀꯩ ꯇꯧꯗꯣꯏꯅꯣ? ꯀꯩ ꯇꯧꯔꯒꯗꯤ ꯐꯒꯗꯒꯦ? ꯀꯔꯝꯕ ꯋꯥꯔꯦꯞ ꯂꯧꯔꯒꯗꯤ ꯍꯦꯟꯅ ꯆꯨꯝꯒꯗꯒꯦ? ꯈꯪꯗꯕ ꯃꯇꯝꯁꯤ ꯀꯩꯗꯧꯕ? ꯏꯁꯣꯔꯒꯤ ꯋꯥꯍꯩꯅ ꯀꯩ ꯍꯥꯏꯔꯤ ꯍꯥꯏꯕꯁꯦ, ꯃꯁꯤ ꯑꯩꯈꯣꯏ ꯈꯪꯒꯗꯕꯅꯦ꯫ ꯖꯣꯕ ꯆꯦꯞꯇꯔ 5 ꯚꯔꯁ 20ꯗ ꯌꯦꯡꯉꯁꯤ꯫ ꯑꯋꯥ ꯑꯅꯥꯒꯤ ꯃꯇꯝꯁꯤꯗ ꯏꯁꯣꯔꯅ ꯀꯩ ꯍꯥꯏꯒꯦ ꯌꯦꯡꯁꯤ꯫ ꯖꯣꯕ ꯍꯥꯏꯕꯁꯦ ꯑꯩꯈꯣꯏ ꯈꯪꯉꯤ, ꯌꯥꯝ ꯊꯤꯅ ꯐꯤꯕꯝ ꯀꯥꯏ꯫ ꯃꯥ ꯃꯁꯥ ꯅꯥꯕ ꯈꯛꯇ ꯅꯠꯇꯦ, ꯏꯃꯨꯡ ꯃꯅꯨꯡ ꯀꯩ ꯀꯔꯥ ꯂꯣꯏꯅꯃꯛꯁꯦ ꯃꯥꯡ ꯇꯥꯛꯏꯕꯅꯦ ꯍꯥꯏꯇꯥꯔꯦ꯫ ꯁꯣ, ꯑꯗꯨꯒꯤ ꯃꯇꯝꯗꯨꯗ ꯀꯩꯗꯧꯏ? ꯏꯁꯣꯔꯅ ꯃꯉꯣꯟꯗ ꯀꯩ ꯍꯥꯏ ꯌꯦꯡꯁꯤ, ꯏꯆꯤꯟ ꯏꯅꯥꯎꯁꯤꯡ꯫ ꯑꯗꯨꯒꯨꯝꯕ ꯑꯋꯥ ꯑꯅꯥꯒꯤ ꯃꯇꯝꯗ ꯑꯣꯏꯇꯥꯔꯒꯁꯨ, ꯑꯁꯤ ꯑꯅꯥꯒꯤ ꯃꯇꯝꯗ ꯑꯣꯏꯔꯒꯁꯨ, ꯏꯁꯣꯔꯅ ꯅꯪꯕꯨ ꯀꯟꯕꯤꯒꯅꯤ꯫ ꯏꯆꯤꯟ ꯏꯅꯥꯎꯁꯤꯡ, ꯏꯁꯣꯔꯅ ꯑꯩꯈꯣꯏꯕꯨ ꯀꯟꯕꯤꯒꯅꯤ ꯍꯥꯏꯕꯁꯤꯗꯤ ꯑꯩꯈꯣꯏꯅ ꯁꯤꯗꯒꯤ ꯈꯪꯉꯦ꯫ ꯚꯔꯁ 22ꯗ ꯅꯪꯅ ꯅꯣꯛꯀꯗꯕꯅꯦ꯫ ꯀꯗꯥꯏꯗ? ꯑꯋꯥ ꯑꯅꯥꯒꯤ ꯃꯇꯝꯗꯨꯗ, ꯂꯩꯇ ꯂꯥꯏꯔꯒꯤ ꯃꯇꯝꯗꯨꯗ, ꯅꯪꯉꯣꯟꯗ ꯃꯥꯡ ꯇꯥꯛꯄ ꯊꯣꯛꯍꯟꯕ ꯂꯥꯛꯄ ꯃꯇꯝꯗꯨꯗ ꯅꯪꯅ ꯅꯣꯛꯀꯗꯕꯅꯦ꯫ ꯑꯩꯈꯣꯏꯗ ꯐꯥꯎꯔꯛꯄꯁꯤꯗꯤ ꯀꯩ ꯂꯥꯛꯀꯦꯕ? ꯑꯁꯦꯡꯕꯗ ꯀꯞꯅꯤꯡꯕ, ꯁꯥꯎꯅꯤꯡꯕ, ꯄꯦꯟꯗꯕ, ꯀꯩꯗꯧ ꯄꯣꯛꯑꯝꯃꯤꯅꯣ ꯍꯥꯏ ꯍꯥꯏꯗꯦ, ꯏꯆꯤꯟ ꯏꯅꯥꯎꯁꯤꯡ꯫ ꯑꯩ ꯈꯛꯇꯔꯣ? ꯃꯣꯟ ꯆꯣꯛꯀꯩ ꯀꯞꯄꯗꯤ ꯃꯌꯥꯝ ꯌꯥꯎꯔꯝꯒꯅꯤ, ꯅꯠꯇ꯭ꯔꯥ? ꯊꯣꯛꯏ, ꯆꯨꯝꯃꯤ, ꯂꯥꯜꯂꯤ, ꯏꯆꯤꯟ ꯏꯅꯥꯎꯁꯤꯡ? ꯑꯩꯈꯣꯏ ꯂꯣꯏꯅ ꯐꯥꯎꯔꯤꯅꯤ꯫ ꯀꯩꯅꯣꯝꯃ ꯑꯩꯈꯣꯏꯅ ꯄꯥꯝꯕ ꯑꯣꯏꯔꯛꯇꯕꯗ ꯀꯩ ꯇꯧꯏ? ꯑꯩꯈꯣꯏ ꯄꯨꯛꯅꯤꯡ ꯍꯟꯊꯩ, ꯋꯥꯈꯜ ꯋꯥꯏ, ꯃꯥꯅ ꯈꯪꯕꯤꯗꯦ, ꯃꯥꯅ ꯎꯕꯤꯗꯦ ꯍꯥꯏꯕꯁꯦ, ꯑꯣꯔ ꯏꯁꯣꯔꯁꯤꯁꯨ ꯈꯪꯗ꯭ꯔꯕ ꯃꯥꯜꯂꯦ ꯍꯥꯏꯕꯁꯦ ꯑꯩꯈꯣꯏꯒꯤ ꯄꯨꯛꯅꯤꯡꯁꯤꯗ ꯍꯥꯏꯅꯤꯡꯉꯤ꯫ ꯚꯔꯁ 20ꯗ ꯍꯥꯏꯕꯗꯨꯅ, ꯏꯁꯣꯔꯅ ꯅꯪꯕꯨ ꯀꯟꯕꯤꯒꯅꯤ꯫ ꯐꯥꯔꯁꯇ, ꯏꯆꯤꯟ ꯏꯅꯥꯎꯁꯤꯡ, ꯑꯩ ꯍꯥꯏꯖꯅꯤꯡꯉꯤ, ꯏꯁꯣꯔꯅ ꯅꯪꯕꯨ ꯀꯟꯕꯤꯒꯅꯤ꯫ ꯚꯔꯁ 22ꯗ ꯍꯥꯏꯁꯦ, ꯑꯋꯥ ꯑꯅꯥꯒꯤ ꯃꯇꯝꯗꯨꯗꯁꯨ, ꯑꯃꯥꯡ ꯇꯥꯛꯄꯒꯤ ꯂꯥꯛꯄ ꯃꯇꯝꯗꯨꯗꯁꯨ ꯅꯪꯅ ꯃꯗꯨꯗ ꯅꯣꯛꯁꯜꯂꯨꯅ ꯍꯥꯏ꯫ ꯑꯗꯨꯒ ꯁꯥꯝꯁ 33 ꯚꯔꯁ 18, 19 NLTꯗ ꯌꯦꯡꯃꯤꯟꯅꯁꯤ꯫ ꯏꯁꯣꯔꯅ ꯑꯗꯨꯒꯨꯝꯕ ꯏꯁꯣꯔꯕꯨ ꯀꯤꯅ ꯅꯨꯡꯁꯤꯅ ꯆꯠꯄ ꯃꯤꯁꯤꯡꯁꯦ ꯏꯁꯣꯔꯅ ꯃꯤꯠꯐꯝ ꯊꯝꯃꯦ꯫ ꯀꯥꯎꯕꯤꯒꯅꯨ, ꯏꯆꯤꯟ ꯏꯅꯥꯎꯁꯤꯡ꯫ ꯅꯪꯅ ꯉꯁꯤ ꯊꯥꯖꯕ ꯌꯥꯏꯁꯦ ꯃꯤ ꯑꯝꯇꯅ ꯎꯕꯤꯗꯦ, ꯃꯤ ꯑꯝꯇꯅ ꯈꯪꯕꯤꯗꯦ꯫ ꯏꯆꯤꯟ ꯏꯅꯥꯎꯁꯤꯡ, ꯑꯩꯅ ꯍꯥꯏꯖꯅꯤꯡꯉꯤ, ꯏꯁꯣꯔꯅ ꯅꯪ ꯎꯔꯤ, ꯏꯁꯣꯔꯅ ꯅꯪ ꯌꯦꯡꯉꯤ꯫ ꯏꯁꯣꯔꯒꯤ ꯅꯨꯡꯁꯤꯕꯁꯤꯗ ꯉꯥꯔꯒ ꯂꯩꯔꯤꯕ ꯃꯤꯁꯤꯡ ꯑꯁꯦ ꯏꯁꯣꯔꯅ ꯌꯦꯡꯉꯤ, ꯎꯏ꯫ ꯅꯪꯅ ꯏꯁꯣꯔ ꯅꯨꯡꯁꯤꯕꯁꯦ ꯀꯩꯗꯧꯕ? ꯏꯁꯣꯔꯅ ꯈꯪꯉꯦ꯫ ꯑꯥꯃꯦꯟ꯫ ꯅꯪꯅ ꯏꯁꯣꯔ, ꯑꯩꯅ ꯏꯁꯣꯔ ꯅꯨꯡꯁꯤꯕꯁꯦ ꯏꯁꯣꯔꯁꯤꯅ ꯈꯪꯉꯦꯕ꯫ ꯀꯥꯎꯗꯦꯕ, ꯅꯪꯁꯦ ꯑꯗꯨꯝ ꯌꯦꯡ ꯂꯩ꯫ ꯚꯔꯁ 9, ꯆꯥꯛ ꯇꯥꯡꯕ ꯑꯋꯥ ꯑꯅꯥꯒꯤ ꯃꯇꯝꯗꯨꯗ ꯑꯁꯤꯒꯨꯝꯕ ꯃꯤꯁꯤꯡ ꯑꯁꯦ ꯏꯁꯣꯔꯅ ꯑꯁꯤ ꯑꯅꯥꯗꯒꯤ, ꯈꯨꯗꯣꯡꯊꯤꯕ ꯇꯥꯒꯗꯕꯗꯒꯤ, ꯃꯈꯜ ꯃꯈꯜꯒꯤ ꯑꯩꯈꯣꯏꯒꯤ ꯄꯨꯟꯁꯤꯗ ꯊꯣꯛꯏꯕ ꯑꯋꯥ ꯑꯅꯥꯁꯤꯡꯗꯨꯗꯒꯤ ꯀꯟꯕꯤꯒꯅꯤ ꯍꯥꯏ꯫ ꯏꯁꯣꯔꯕꯨ ꯅꯨꯡꯁꯤꯕ ꯃꯤꯁꯤꯡ ꯑꯗꯨꯗꯅꯤ ꯁꯤ ꯑꯣꯏꯗꯣꯏꯁꯤ꯫ ꯁꯥꯝꯁ 37ꯒꯤ ꯚꯔꯁ 19ꯗ ꯏꯁꯣꯔꯅ ꯍꯥꯏꯁꯦ ꯀꯩꯗꯧꯕ? ꯀꯔꯤ ꯀꯔꯤ ꯊꯣꯛꯄ ꯇꯥꯔꯒꯁꯨ, ꯑꯗꯨꯒꯨꯝꯕ ꯃꯥꯡ ꯇꯥꯛꯄ ꯑꯋꯥ ꯑꯅꯥꯁꯤꯡ ꯂꯩꯗꯨꯅꯁꯨ, ꯏꯁꯣꯔꯅ ꯍꯥꯏꯔꯤ, ꯏꯁꯣꯔꯅ ꯑꯩꯈꯣꯏꯕꯨ ꯃꯇꯝ ꯆꯨꯞꯄꯗ ꯑꯣꯏꯅꯤꯡꯕ ꯐꯤꯕꯝ ꯑꯣꯏꯖꯁꯅꯨ, ꯑꯩꯈꯣꯏꯒꯤ ꯄꯨꯟꯁꯤꯗ ꯀꯩꯗꯧꯕ? ꯃꯔꯥꯡ ꯑꯗꯨꯝ ꯀꯥꯏꯍꯟꯒꯅꯤ ꯁꯤꯅꯤ꯫ ꯃꯌꯥꯝ ꯊꯥꯖꯔꯒꯗꯤ ꯑꯥꯃꯦꯟ ꯍꯥꯏꯕꯤꯌꯨ꯫